ꯅꯨꯡꯁꯤꯈ꯭ꯔꯕꯅꯤ꯫ ꯑꯩꯒꯤ ꯏꯄꯥꯁꯦ ꯀꯌꯥꯝ ꯌꯥꯝ ꯅꯨꯡꯁꯤ, ꯑꯩꯒꯤ ꯏꯃꯥꯁꯦ ꯀꯌꯥꯝ ꯌꯥꯝꯅ ꯅꯨꯡꯁꯤꯕꯒꯦ꯫ ꯑꯗꯨꯛ ꯌꯥꯝꯅ ꯉꯝꯈꯩ ꯂꯩꯇꯅ ꯅꯨꯡꯁꯤꯌꯦꯕ꯫ ꯑꯩꯒꯤ ꯑꯧꯂꯥꯗꯁꯤ ꯉꯝꯈꯩ ꯂꯩꯇꯅ ꯅꯨꯡꯁꯤꯌꯦꯕ꯫ ꯏꯁꯤꯡ ꯑꯁꯨꯛ ꯌꯥꯝꯅ ꯁꯥꯈ꯭ꯔꯦ ꯁꯤꯗ, ꯊꯟꯗꯥ ꯄꯥꯅꯤ, ꯑꯏꯪꯕ ꯏꯁꯤꯡ ꯊꯛꯄ ꯃꯇꯝꯗ ꯏꯁꯤꯡꯗꯣ ꯀꯌꯥꯝ ꯌꯥꯝ ꯅꯨꯡꯁꯤꯒꯗꯒꯦ? ꯑꯁꯤꯗꯒꯤ ꯍꯦꯟꯅ ꯔꯁꯨꯜ ꯁꯜꯂꯜꯂꯥꯍꯨ ꯑꯂꯩꯍꯤ ꯋꯁꯜꯂꯝꯁꯤ ꯅꯨꯡꯁꯤ꯫ ꯁꯤꯅꯤ ꯍꯥꯏ꯫ ꯑꯁꯤꯗꯒꯤ ꯍꯦꯟꯅ ꯑꯩꯈꯣꯏꯅ ꯔꯁꯨꯜꯕꯨ ꯅꯨꯡꯁꯤꯕ ꯇꯥꯏ꯫ ꯕꯨꯖꯨꯔꯒꯥꯅꯦ ꯗꯤꯟꯗꯤ, ꯕꯨꯖꯨꯔꯒꯥꯅꯦ ꯗꯤꯟꯗꯤ ꯑꯗꯨꯛ ꯌꯥꯝꯅ ꯅꯨꯡꯁꯤꯔꯝꯃꯤ ꯑꯜꯂꯥꯍꯒꯤ ꯔꯁꯨꯜꯕꯨ꯫ ꯍꯖꯔꯠ ꯑꯜꯂꯥꯃꯥ ꯕꯨꯁꯩꯔꯤ ꯔꯍꯃতুꯜꯂꯥꯍ, ꯍꯖꯔꯠ ꯑꯜꯂꯥꯃꯥ ꯕꯨꯁꯩꯔꯤ ꯔꯍꯃতুꯜꯂꯥꯍ ꯑꯂꯩꯍꯤ, ꯑꯆꯧꯕ ꯑꯜꯂꯥꯍꯒꯤ ꯋꯂꯤ꯫ ꯃꯍꯥꯛꯅ ꯄꯣꯏꯝ, ꯑꯔꯕꯤꯗ ꯀꯁꯤꯗꯥ ꯈꯔ ꯏꯌꯦꯕ, ꯄꯣꯏꯝꯁ ꯈꯔ꯫ ꯃꯍꯥꯛꯀꯤ ꯀꯁꯤꯗꯥꯗꯨ ꯀꯔꯤꯅꯣ? أمن تذكر جيران بذي سلم، مزجت دمعا جرى من مقلة بدم، أم هبت الريح من تلقاء كاظمة، وأومض البرق في الظلماء. هو الحبيب الذي ترجى شفاعته لكل هول من الأهوال. ꯑꯜꯂꯥꯃꯥ ꯕꯨꯁꯩꯔꯤ ꯔꯍꯃতুꯜꯂꯥꯍ ꯑꯂꯩꯍꯤꯅ ꯏꯔꯤꯕ ꯀꯁꯤꯗꯥꯁꯤꯒꯤ ꯃꯥꯏꯅꯥꯗꯤ ꯀꯔꯤꯅꯣ? ꯃꯁꯥꯕꯨ ꯃꯁꯥꯅ ꯍꯪꯖꯔꯤꯃꯤꯀꯣ꯫ ꯑꯦ ꯕꯨꯁꯩꯔꯤ, ꯃꯁꯥꯕꯨ ꯃꯁꯥꯅ ꯍꯪꯖꯔꯤꯃꯤ꯫ ꯑꯦ ꯕꯨꯁꯩꯔꯤ, ꯅꯪꯅ ꯇꯧꯔꯤꯕꯁꯤ ꯀꯔꯤꯅꯣ? ꯀꯅꯥꯕꯨ ꯅꯤꯡꯁꯤꯡꯂꯒ ꯅꯃꯤꯠꯇꯩ ꯅꯄꯤ ꯇꯥꯔꯤꯕ? ꯀꯔꯝꯕ ꯄꯔꯣꯁ, ꯑꯗꯨꯝꯕ ꯀꯩꯔꯣꯏ ꯂꯩꯀꯥꯏꯗꯨꯒꯤ ꯅꯨꯡꯁꯤꯕꯒꯤ ꯃꯔꯝꯅ ꯅꯪꯒꯤ ꯅꯃꯤꯠꯇꯒꯤ ꯇꯥꯔꯤꯕ ꯄꯤ ꯑꯁꯤ ꯀꯗꯥꯏꯗꯩꯅꯣ? ꯁꯤ ꯃꯁꯥ ꯃꯁꯥ ꯍꯪꯖꯔꯤꯃꯤꯀꯣ꯫ ꯑꯦ ꯕꯨꯁꯩꯔꯤ, ꯅꯍꯥꯛꯅ ꯇꯥꯔꯤꯕ ꯄꯤ ꯑꯗꯨ ꯀꯪꯈꯤꯗꯅ, ꯇꯥꯔꯛꯏꯕ ꯏꯁꯤꯡ ꯑꯗꯨ ꯀꯪꯈꯤꯗꯅ ꯏ ꯑꯣꯏꯅ ꯆꯦꯜꯂꯛꯏꯁꯤ ꯀꯔꯤꯒꯤꯅꯣ? ꯃꯔꯝ ꯀꯔꯤꯒꯤꯅꯣ ꯍꯥꯏꯕꯁꯤꯅꯤ꯫ ꯅꯠꯇ꯭ꯔꯒ ꯀꯥꯖꯤꯃꯥꯒꯤ ꯃꯥꯏꯀꯩꯗꯒꯤ ꯕꯤꯖꯂꯤ ꯑꯃ ꯂꯥꯛꯑꯝꯒꯅꯤ, ꯑꯗꯨ ꯅꯪꯒꯤ ꯊꯃꯣꯏꯗ ꯌꯩꯔꯝꯒꯅꯤ, ꯑꯗꯨꯅ ꯀꯞꯄꯤꯕ ꯑꯣꯏꯔꯝꯒꯅꯤ꯫ ꯀꯥꯖꯤꯃꯥ ꯍꯥꯏꯕ ꯑꯁꯤ ꯃꯗꯤꯅꯥ ꯁꯔꯤꯐꯇ ꯃꯐꯝ ꯑꯃꯒꯤ ꯀꯔꯤ ꯖꯒꯥ ꯑꯃꯒꯤ ꯃꯃꯤꯡꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯃꯇꯝꯗ ꯆꯠꯂꯝꯃꯦ, ꯑꯗꯨ ꯐꯝꯃꯝꯃꯤ, ꯄꯣꯊꯥꯔꯝꯃꯤ꯫ أمن تذكر الجيران بسلب ما استلزم أن جرى من مقلة بدمي أم هبت الريح من تلقاء كاظمة وأومض البرق في ظلماء مظلم. ꯋꯥꯗꯤ ꯑꯗꯝꯁꯤꯁꯨ ꯃꯗꯤꯅꯥ ꯄꯥꯛꯇ, ꯃꯗꯤꯅꯥꯗ, ꯃꯗꯤꯅꯥ ꯁꯔꯤꯐꯇ ꯂꯩꯔꯤꯕ ꯆꯤꯡꯗꯣ, ꯑꯗꯨꯒꯤ ꯃꯌꯥꯏꯗꯣ, ꯑꯩꯈꯣꯏꯗ ꯂꯣꯛ ꯍꯥꯏꯕ ꯇꯥꯔꯦ, ꯑꯗꯨꯒꯤꯗꯨ, ꯑꯗꯨꯗꯒꯤ ꯅꯨꯡꯁꯤꯠ ꯑꯃ ꯁꯤꯠꯂꯝꯒꯅꯦꯕ꯫ ꯑꯗꯨꯒꯤ ꯅꯪꯒꯤ ꯊꯃꯣꯏꯗ ꯌꯩꯔꯝꯒꯅꯤ꯫ ꯑꯗꯨ ꯅꯤꯡꯁꯤꯡꯉꯒ ꯅꯪ ꯀꯞꯄꯤꯕ ꯑꯣꯏꯔꯝꯒꯅꯤ꯫ ꯅꯃꯤꯠꯇꯒꯤ ꯇꯥꯕ ꯄꯤꯁꯤ ꯏ ꯑꯣꯏꯅ ꯆꯦꯜꯂꯛꯄ ꯑꯣꯏꯔꯝꯒꯅꯤ꯫ ꯁꯤꯅꯤ ꯃꯁꯥ ꯃꯁꯥ꯫ ꯑꯗꯨ ꯃꯃꯩꯗ ꯃꯨꯛꯇꯁꯔ ꯑꯣꯏꯅꯅꯦ, ꯃꯃꯩꯗ ꯀꯔꯤꯅꯣꯕꯨ, هو الحبيب الذي ترجى شفاعته لكل هول من الأهوال مقتحم ꯁꯤꯅꯦ꯫ ꯑꯩꯒꯤ ꯅꯕꯤ ꯄꯥꯛ ꯁꯜꯂꯜꯂꯥꯍꯨ ꯑꯂꯩꯍꯤ ꯋꯁꯜꯂꯝꯗꯤ ꯍꯌꯦꯡ ꯃꯩꯗꯥꯅꯤ ꯍꯁꯔꯒꯤ ꯅꯨꯃꯤꯠꯇ ꯌꯥꯝꯅ ꯋꯥꯕ ꯃꯇꯝ ꯑꯗꯨꯗ ꯑꯁꯤꯃꯁꯨ ꯑꯩ ꯊꯥꯖꯕ ꯊꯝꯃꯤ, ꯑꯩꯕꯨ ꯁꯐꯥꯑꯠ ꯇꯧꯕꯤꯌꯨ꯫ ꯑꯜꯂꯥꯃꯥ ꯕꯨꯁꯩꯔꯤ ꯔꯍꯃতুꯜꯂꯥꯍꯤ ꯑꯂꯩꯍꯤ, ꯑꯗꯨ ꯀꯌꯥ ꯃꯇꯤꯛ ꯌꯥꯝꯅ ꯔꯁꯨꯜꯁꯤ ꯅꯨꯡꯁꯤꯕꯒꯦ ꯌꯦꯡꯉꯨ꯫ ꯑꯗꯨꯅꯤ ꯍꯖꯔꯠ ꯑꯂꯤ ꯀꯔꯔꯃꯜꯂꯥꯍꯨ ꯋꯖꯍꯨꯗ ꯀꯅꯥꯒꯨꯝꯕ ꯁꯍꯥꯕꯤ ꯑꯃꯅ ꯍꯪꯈ꯭ꯔꯤ꯫ ꯑꯗꯨ ꯍꯖꯔꯠ ꯑꯂꯤ ꯀꯔꯔꯃꯜꯂꯥꯍꯨ ꯋꯖꯍꯨꯅ ꯀꯔꯤ ꯍꯥꯏ? ꯑꯩꯒꯤ ꯃꯥꯜ ꯁꯥꯜ ꯂꯩꯔꯤꯕ, ꯑꯩꯒꯤ ꯏꯄꯥ ꯏꯆꯥ ꯂꯩꯔꯤꯕ, ꯑꯩꯒꯤ ꯏꯃꯥꯗꯒꯤ ꯏꯃꯥ ꯂꯩꯔꯤꯕ, ꯁꯤꯗꯒꯤꯗꯤ ꯈ꯭ꯋꯥꯏꯗꯒꯤ ꯍꯦꯟꯅ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯁꯤꯅꯤ꯫ ꯑꯗꯨꯒꯤ ꯒꯨꯟ ꯑꯗꯨ ꯑꯩꯈꯣꯏꯗ ꯄꯛꯀꯗꯕꯅꯤ, ꯃꯦꯔꯦ ꯃꯨꯍꯇꯔꯝ ꯕꯨꯖꯨꯔꯒ ꯗꯣꯁꯇꯣ꯫ ꯑꯜꯂꯥꯍ ꯋꯥꯍꯗꯍꯨ ꯂꯥ ꯁꯔꯤꯛ ꯑꯩꯈꯣꯏꯗ ꯄꯛꯍꯟꯕꯤꯅꯕ ꯅꯕꯤꯒꯤ ꯇꯨꯐꯦꯜꯗꯒꯤ ꯑꯗꯨꯒꯨꯝꯕ ꯒꯨꯟ, ꯑꯗꯨꯒꯨꯝꯕ ꯁꯤꯐꯠ ꯑꯗꯨ ꯑꯩꯈꯣꯏꯗ ꯄꯛꯍꯟꯕꯤꯌꯨ꯫ ꯑꯥꯃꯤꯟ꯫ ꯑꯜꯂꯥꯃꯥ ꯕꯨꯁꯩꯔꯤ ꯔꯍꯃতুꯜꯂꯥꯍꯤ ꯑꯂꯩꯍꯤ ꯉꯁꯥꯏꯒꯤ ꯄꯣꯏꯝꯁ ꯏꯈ꯭ꯔꯤꯕ, ꯀꯁꯤꯗꯥ ꯏꯈ꯭ꯔꯤꯁꯦ, ꯑꯜꯂꯥꯍꯒꯤ ꯐꯔꯤꯁꯇꯥ ꯐꯥꯎ ꯈꯪꯗꯦ꯫ ꯂꯥꯏꯟ 150 ꯔꯣꯝꯅꯦ꯫ ꯁꯤ ꯔꯁꯨꯜꯒꯤ ꯇꯥꯔꯤꯐ ꯉꯥꯛꯇ, ꯔꯁꯨꯜꯒꯤ ꯃꯇꯤꯛ ꯃꯒꯨꯟ ꯈꯛꯇꯅꯦꯕ ꯑꯗꯨ ꯏꯔꯤꯁꯦ꯫ ꯑꯗꯨ ꯃꯁꯥꯗꯨꯁꯨ ꯍꯪꯖꯔꯤꯃꯦ ꯃꯥ, "सबब क्या है? क्या सबब है? आंख से बहने वाला आंसू खून हो गया।" ꯄꯤꯗꯨ ꯀꯪꯉꯤ, ꯏ ꯑꯣꯏꯅ ꯇꯥꯔꯛꯏꯅꯦ꯫ ꯑꯗꯨꯛ ꯌꯥꯝꯅ ꯔꯁꯨꯜꯕꯨ ꯅꯨꯡꯁꯤꯔꯝꯃꯤ, ꯑꯗꯨꯛ ꯌꯥꯝ ꯅꯨꯡꯁꯤꯔꯕ ꯀꯞꯄꯝꯃꯦ꯫ ꯑꯜꯂꯥꯃꯥ ꯕꯨꯁꯩꯔꯤ ꯔꯍꯃতুꯜꯂꯥꯍꯤ ꯑꯂꯩꯍꯤ ꯉꯁꯥꯏꯒꯤ ꯀꯁꯤꯗꯥꯁꯤ ꯏꯔꯒ ꯑꯜꯃꯥꯔꯤꯗ ꯂꯣꯛ ꯇꯧꯗꯨꯅ ꯊꯝꯖꯤꯟꯈ꯭ꯔꯦ꯫ ꯑꯜꯂꯥꯍ ꯈꯛꯇ ꯈꯪꯗꯦ, ꯀꯅꯥꯝꯇ ꯈꯪꯗꯦ, ꯐꯔꯤꯁꯇꯥ ꯐꯥꯎ ꯈꯪꯗꯦ꯫ ꯂꯣꯛ ꯇꯧꯗꯨꯅ ꯊꯝꯕ ꯃꯇꯝ ꯑꯁꯤꯗ ꯑꯜꯂꯥꯃꯥ ꯕꯨꯁꯔ ꯔꯍꯃꯇꯨꯜꯂꯥꯍꯤ ꯑꯂꯩꯍꯤꯁꯤ ꯑꯜꯂꯥꯍ ꯄꯥꯛ ꯄꯔꯋꯔꯗꯤꯒꯥꯔꯤ ꯑꯥꯂꯝꯅ ꯏꯝꯇꯤꯍꯥꯟ ꯑꯃ ꯇꯧꯋꯦ, ꯄꯔꯤꯈꯥ ꯇꯧꯋꯦ꯫ ꯄꯔꯤꯈꯥꯁꯤ ꯃꯤꯄꯨꯝ ꯈꯨꯗꯤꯡꯃꯛꯇ ꯇꯧꯅꯤ, ꯅꯕꯤ ꯈꯨꯗꯤꯡꯃꯛꯇ ꯑꯜꯂꯥꯍ ꯇꯥꯂꯥꯅ ꯄꯔꯤꯈꯥ ꯇꯧꯈꯤ, ꯀꯔꯝ ꯑꯖꯃꯥꯏꯁ ꯇꯧꯈꯤ? ꯍꯖꯔꯠ ꯏꯕ꯭ꯔꯥꯍꯤꯝ ꯑꯂꯩꯍꯤꯁ ꯁꯂꯥꯇꯨ ꯋꯁꯁꯂꯥꯝ ꯅꯠꯇ꯭ꯔꯗ? ꯁꯤꯒꯤ ꯑꯜꯂꯥꯍ ꯁꯥꯕꯤꯔꯦ ꯑꯌꯨꯕ, ꯑꯌꯨꯕ ꯑꯂꯩꯍꯤꯁ ꯁꯂꯥꯇꯨ ꯋꯁꯁꯂꯥꯝ ꯆꯍꯤ 40 ꯅꯥꯈꯤ ꯅꯠꯇ꯭ꯔꯗꯣ? ꯃꯃꯩꯗ ꯀꯥꯃꯌꯥꯕꯤ ꯐꯪꯈꯤ꯫ ꯑꯩꯈꯣꯏꯗꯁꯨ, "ولنبلونكم بشيء من الخوف والجوع ونقص من الأموال والأنفس والثمرات وبشر الصابرين" ꯍꯥꯏꯔꯤ꯫ ꯅꯈꯣꯏ ꯑꯁꯤ ꯑꯁꯦꯡꯕ ꯃꯈꯩꯅ ꯅꯈꯣꯏ ꯄꯔꯤꯈꯥ ꯇꯧꯅ꯫ من الخوف, ꯀꯤꯍꯜꯂꯒ ꯀꯔꯤꯒꯨꯝꯕ ꯄꯣꯠ ꯑꯃꯒꯤ ꯖꯔꯤꯌꯥꯗꯒꯤ ꯅꯆꯥ ꯅꯁꯨ ꯅꯥꯍꯜꯂꯒ, ꯅꯆꯥ ꯅꯁꯨ ꯊꯋꯥꯏ ꯂꯧꯔꯒ, ꯅꯪꯒꯤ ꯕꯥꯒꯥꯠ, ꯅꯪꯒꯤ ꯂꯧ ꯏꯪꯈꯣꯜꯗꯨ ꯕꯔꯕꯥꯗ ꯇꯧꯗꯨꯅ ꯃꯥꯡꯍꯜꯂꯒ, ꯑꯗꯨꯒꯤ ꯄꯔꯤꯈꯥ ꯂꯧꯅꯤ꯫ ꯑꯗꯨ ꯀꯔꯤꯒꯨꯝꯕ ꯁꯕꯔ ꯇꯧꯕ ꯉꯝꯃꯗꯤ, ꯕꯁꯤꯔ ꯍꯥꯏꯔꯤꯕ ꯑꯜꯂꯥꯍ ꯇꯥꯂꯥ, ꯕꯁꯤꯔ, ꯈꯨꯁꯈꯕꯔꯤ ꯄꯤꯌꯣ, ꯍꯔꯥꯎ ꯄꯥꯎꯖꯦꯜ ꯄꯤꯌꯣ ꯍꯥꯏꯔꯤ꯫ Yes, sir. ꯇꯣ ꯑꯁꯨꯃꯥꯏꯅ ꯇꯧꯗꯅ ꯑꯜꯂꯥꯃꯥ ꯕꯨꯁꯩꯔꯤ ꯔꯍꯃꯇꯨꯜꯂꯥꯍ ꯃꯥꯁꯦꯕ ꯆꯍꯤ ꯀꯌꯥ ꯅꯥꯏ, ꯆꯍꯤ ꯀꯌꯥꯃꯨꯛ ꯑꯩꯈꯣꯏꯗ ꯍꯥꯏꯔꯒ ꯄꯦꯔꯥꯂꯥꯏꯁꯤꯁ ꯍꯥꯏꯕ ꯇꯥꯔꯦ, ꯐꯃꯨꯡꯗꯩ ꯍꯧꯒꯠꯇꯅ ꯆꯠꯄ ꯉꯝꯗꯦ꯫ ꯉꯁꯥꯏꯒꯤ ꯏꯈꯤꯕ ꯀꯁꯤꯗꯥꯁꯤ ꯑꯜꯃꯥꯔꯤꯗ ꯂꯣꯛ ꯇꯧꯗꯅ ꯊꯝꯃꯤ꯫ ꯃꯤꯄꯨꯝ ꯈꯨꯗꯤꯡꯃꯛꯅ ꯈꯪꯉꯤ, ꯈꯨꯟꯗꯨꯅ ꯈꯪꯉꯤ, ꯖꯃꯥꯠꯇꯨꯅ ꯈꯪꯉꯤ꯫ ꯑꯜꯂꯥꯃꯥ ꯕꯨꯁꯩꯔꯤ ꯔꯍꯃꯇꯨꯜꯂꯥꯍꯤ ꯑꯂꯩꯍꯤꯁꯤ ꯅꯥꯗꯅ ꯄꯦꯔꯥꯂꯥꯏꯁꯤꯁ ꯇꯧꯗꯅ ꯂꯀ꯭ꯋꯥ ꯇꯧꯗꯅ ꯂꯩ ꯍꯥꯏꯕꯁꯤ꯫ ꯑꯗꯨ ꯆꯍꯤ ꯀꯌꯥꯒꯤ ꯃꯇꯨꯡꯗ ꯃꯪꯗ, ꯆꯍꯤ ꯀꯌꯥꯒꯤ ꯃꯇꯨꯡꯗ ꯃꯪꯗꯅꯦ, ꯑꯥꯀꯥꯌꯦ ꯗꯣ ꯖꯍꯥ, ꯐꯈ꯭ꯔꯦ ꯃꯧꯖꯨꯗꯥꯠ, ꯇꯥꯖꯗꯥꯔ ꯃꯗꯤꯅꯥ ꯑꯍꯃꯗ ꯃꯨꯁꯇꯐꯥ, ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯁꯤ ꯑꯜꯂꯥꯃꯥ ꯕꯨꯁꯩꯔꯤ ꯔꯍꯃꯇꯨꯜꯂꯥꯍꯤ ꯑꯂꯩꯍꯤꯒꯤ ꯃꯅꯥꯛꯇ ꯂꯥꯛꯑꯦ꯫ ꯂꯥꯛꯑꯒ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯆꯥꯗꯔꯦ ꯃꯨꯕꯥꯔꯛꯁꯤ ꯀꯨꯞꯁꯟꯕꯤ꯫ ꯑꯗꯨ ꯃꯥꯁꯦ ꯈꯨꯗꯛꯇ ꯑꯅꯥꯕꯗꯣ ꯍꯧꯒꯠꯇꯅ ꯆꯠꯄ ꯉꯝꯃꯤ꯫ ꯑꯗꯨ ꯀꯔꯤ ꯍꯥꯏꯒꯦ? "ꯍꯦ, ꯕꯨꯁꯩꯔꯤ, ꯅꯍꯥꯛꯅ ꯏꯕ ꯀꯁꯤꯗꯥꯗꯨ ꯄꯨꯔꯥ ꯑꯩꯕꯨ ꯂꯣꯏꯅ ꯇꯥꯍꯜꯂꯨ ꯁꯤꯅꯤ꯫" ꯀꯥꯏꯗꯣꯏꯕ? ꯑꯩꯈꯣꯏꯅ ꯐꯝꯃꯤ ꯁꯨꯃꯥꯏꯅ, ꯁꯨꯝ ꯐꯝꯃꯤꯟꯅꯔꯒ, ꯁꯨꯃꯥꯏꯅ ꯐꯝꯃꯤꯟꯅꯔꯒ ꯔꯁꯨꯜꯂꯥ ꯁꯜꯂꯜꯂꯥꯍꯨ ꯑꯂꯥꯏꯍꯤ ꯋꯥꯁꯜꯂꯝ ꯆꯪꯁꯤꯜꯂꯛꯑꯒ, "ꯇꯥꯍꯜꯂꯣ꯫" ꯑꯗ, "أمن تذكر جيران بذي سلم مزجت دمعا جرى من مقلة بدم أم هبت الريح من تلقاء كاظمة أومض البرق في ظلماء." ꯁꯤꯒꯤ ꯀꯁꯤꯗꯥꯁꯤ 150ꯒꯤ ꯂꯥꯏꯟ ꯑꯁꯤ ꯂꯣꯏꯅ ꯇꯥ꯫ ꯑꯠꯆꯥ, ꯁꯤ ꯂꯩꯔꯦꯀꯣ꯫ ꯑꯗꯒꯤ ꯃꯍꯥꯛꯁꯦ ꯐꯖꯔꯒꯤ ꯅꯃꯥꯖꯗ ꯆꯠꯂꯦꯅꯦ, ꯖꯃꯥꯠꯀꯤ ꯁꯥꯠꯇ ꯅꯃꯥꯖ ꯁꯣꯟꯕꯒꯤ꯫ ꯁꯤꯅꯗꯤ ꯈꯪꯕ ꯉꯝꯃꯤ, ꯅꯃꯥꯖ ꯐꯔꯖ ꯑꯣꯏ ꯍꯥꯏꯕꯁꯦ꯫ ꯀꯅꯥꯒꯨꯝꯕ ꯑꯃ ꯁꯤꯁꯤꯗ ꯑꯩꯈꯣꯏꯗꯤ ꯃꯥꯔꯤꯐꯠ ꯆꯠꯂꯤꯃꯤ, ꯅꯃꯥꯖ ꯁꯣꯟꯗ꯭ꯔꯁꯨ ꯌꯥꯔꯦ ꯍꯥꯏꯗꯤ ꯍꯔꯥꯝ ꯅꯠꯇ꯭ꯔꯣ ꯑꯗꯨ? ꯀꯥꯐꯤꯔ ꯅꯠꯇ꯭ꯔꯣ ꯑꯗꯨ? ꯅꯃꯥꯖ ꯏꯟꯀꯥꯔ ꯇꯧꯗꯤ ꯀꯥꯐꯤꯔꯅꯦ꯫ ꯂꯣꯏ ꯂꯥꯛꯏꯁꯦ ꯀꯗꯥꯏꯗ ꯂꯥꯛꯏ? ꯁꯔꯤꯌꯠꯇ ꯂꯥꯛꯏ, ꯃꯥꯔꯤꯐꯠꯁꯨ ꯂꯥꯛꯏ, ꯇꯔꯤꯀꯁꯨ ꯂꯥꯛꯏ, ꯍꯀꯤꯀꯠꯁꯨ ꯂꯥꯛꯏ꯫ ꯕꯨꯖꯨꯔꯒꯥꯅꯦ ꯗꯤꯟꯅ ꯐꯪꯈ꯭ꯔꯤꯕ ꯃꯍꯩ ꯃꯔꯣꯡ ꯀꯔꯥꯃꯥꯠꯁꯤꯡ ꯀꯗꯥꯏꯗ ꯂꯥꯛꯏ? ꯅꯃꯥꯖꯗ ꯂꯥꯛꯏ꯫ ꯃꯥꯅ ꯅꯃꯥꯖ ꯁꯣꯟꯗ꯭ꯔꯒ ꯑꯗꯨꯒꯨꯝꯕ ꯀꯔꯥꯃꯥꯠ ꯂꯥꯛꯄ ꯉꯝꯗ꯭ꯔꯣ? ꯀꯔꯥꯃꯥꯠꯁꯤ ꯑꯩꯈꯣꯏꯒꯤ ꯃꯈꯜ ꯑꯍꯨꯝ ꯊꯣꯛꯑꯦꯕ꯫ ꯑꯃꯅ ꯃꯨꯑꯖꯖꯥ ꯍꯥꯏꯕꯅꯤ꯫ ꯃꯨꯑꯖꯖꯥꯁꯤ ꯑꯝꯕꯤꯌꯥ ꯑꯂꯩꯍꯤꯃꯨꯁ ꯁꯂꯥꯇꯨ ꯋꯁꯁꯂꯥꯝꯗ ꯊꯣꯛꯈꯤ꯫ ꯑꯗꯨꯅ ꯃꯨꯑꯖꯖꯥ ꯀꯗꯥꯏ ꯊꯣꯛꯈꯤ? ꯃꯨꯁꯥ ꯑꯂꯩꯍꯤ ꯁꯂꯥꯇꯨ ꯋꯁꯁꯂꯥꯝꯅ ꯀꯔꯤ ꯍꯥꯏ? "وما تلك بيمينك يا موسى؟ قال هي عصاي أتوكأ عليها وأهش بها على غنمي ولي فيها مآرب أخرى." ꯁꯤ ꯃꯨꯑꯖꯖꯥꯅꯤ꯫ ꯑꯜꯂꯥꯍ ꯄꯥꯛ ꯄꯔꯋꯔꯗꯤꯒꯥꯔꯦ ꯑꯥꯂꯝꯅ, ꯑꯜꯂꯥꯍ ꯋꯍꯗꯍꯨ ꯂꯥ ꯁꯔꯤꯛꯅ ꯅꯨꯡꯁꯤꯗꯅ ꯍꯖꯔꯠ ꯃꯨꯁꯥ ꯑꯂꯩꯍꯤ ꯁꯂꯥꯇꯨ ꯋꯁꯁꯂꯥꯝꯗ ꯍꯥꯏꯔꯤ, "ꯑꯦ ꯃꯨꯁꯥ, ꯅꯈꯨꯠ ꯌꯦꯠꯅ ꯄꯥꯏꯔꯤꯕ ꯄꯣꯠ ꯑꯗꯨ ꯀꯔꯤꯅꯣ? وما تلك بيمينك, ꯅꯈꯨꯠ ꯌꯦꯠꯅ ꯄꯥꯏꯔꯤꯕ ꯄꯣꯠꯇꯨ ꯀꯔꯤꯅꯣ? ꯑꯩ ꯃꯨꯁꯥ?" قال هي عصاي, ꯍꯖꯔꯠ ꯃꯨꯁꯥ ꯑꯂꯩꯍꯤ ꯁꯂꯥꯇꯨ ꯋꯁꯁꯂꯥꯝꯅꯤ, "ꯑꯩꯒꯤ ꯆꯩꯁꯨꯅꯦ꯫ ये मेरी लाठी है," ꯁꯤꯅꯤ ꯍꯥꯏꯔꯤꯕ꯫ "أتوكأ عليها," ꯑꯜꯂꯥꯍ ꯇꯥꯂꯥ, ꯑꯜꯂꯥꯍ ꯄꯥꯛ ꯄꯔꯋꯔꯗꯤꯒꯥꯔꯦ ꯑꯥꯂꯝꯅ ꯑꯃꯨꯛꯀ ꯀꯔꯤ ꯍꯥꯏꯕꯒꯦꯕꯨ? "أتوكأ عليها وأهش بها على غنمي ولي فيها مآرب." ꯁꯤꯅꯤ꯫ "ꯑꯩ ꯃꯨꯁꯥ, ꯅꯪꯒꯤ ꯆꯩꯁꯨꯗꯨ ꯀꯔꯤ ꯀꯔꯤ ꯊꯕꯛ ꯇꯧꯏ?" ꯁꯤ꯫ "أتوكأ عليها," ꯁꯤꯅꯤ ꯍꯥꯏꯔꯤꯕ꯫ ꯍꯖꯔꯠ ꯃꯨꯁꯥ ꯑꯂꯩꯍꯤ ꯁꯂꯥꯇꯨ ꯋꯁꯁꯂꯥꯝꯅ ꯑꯩꯒꯤ ꯆꯩꯁꯨꯁꯦ ꯍꯥꯃꯦꯡ ꯁꯦꯟꯕ, ꯌꯥꯎ ꯁꯦꯟꯕ, ꯑꯗꯒꯤ ꯎꯠ ꯁꯦꯟꯕ, ꯑꯗꯨꯗ ꯀꯔꯤꯅꯣ ꯎꯅꯥ ꯋꯥꯅꯥꯁꯦ ꯈꯤꯛꯊꯔꯒ ꯀꯔꯤꯅꯣ ꯑꯩꯒꯤ ꯀꯔꯤꯁꯤꯡ ꯁꯟ ꯏꯔꯣꯏꯁꯤꯡꯁꯤ ꯂꯣꯏ ꯄꯤꯖꯩꯁꯦ꯫ ꯑꯩ ꯃꯨꯁꯥ, ꯑꯗꯩ ꯑꯜꯂꯥꯍ ꯇꯥꯂꯥꯅ ꯑꯃꯨꯛ ꯅꯨꯡꯁꯤꯗꯅ ꯍꯪꯉꯤꯅꯤꯀꯣ, "ꯑꯩ ꯃꯨꯁꯥ, ꯅꯪꯅ ꯄꯥꯏꯔꯤꯕ ꯆꯩꯁꯨ ꯍꯨꯟꯗꯣꯛꯑꯣ꯫ ꯐꯦꯡ ꯗꯣ" ꯁꯤꯅꯦ꯫ ꯍꯦꯛ ꯍꯨꯟꯗꯣꯛ, ꯑꯆꯧꯕ ꯑꯖꯗꯍꯥ ꯑꯃ ꯑꯣꯜꯂꯦ꯫ ꯑꯗꯨ ꯃꯨꯁꯥ ꯍꯦꯛꯇ ꯀꯤꯌꯦꯕ꯫ "ꯑꯩ ꯃꯨꯁꯥ, ꯃꯉꯛꯇ ꯄꯥꯏꯌꯣ꯫" ꯀꯤꯅ ꯀꯤꯅ ꯃꯉꯛꯇ ꯄꯥꯏꯕꯗ ꯆꯩꯁꯨ ꯑꯣꯜꯂꯦ꯫ ꯁꯤꯅꯤ ꯃꯨꯑꯖꯤꯖꯥ ꯍꯥꯏꯔꯤꯁꯤ꯫ ꯑꯜꯂꯥꯍ ꯄꯥꯛ ꯄꯔꯋꯔꯗꯤꯒꯥꯔꯤ ꯑꯥꯂꯝꯒꯤ ꯃꯥꯏꯀꯩꯗꯒꯤ ꯍꯔ ꯅꯕꯤꯗ ꯄꯤꯈꯤꯕꯁꯨ ꯃꯨꯑꯖꯤꯖꯥ꯫ ꯈꯪꯉꯦ? ꯑꯃꯅ ꯀꯔꯥꯃꯠ, ꯑꯥꯀꯥꯌꯦ ꯗꯣ ꯖꯍꯥꯒꯤ ꯇꯔꯤꯀꯥꯗ ꯆꯠꯂꯤꯕ ꯃꯤꯑꯣꯏꯁꯤꯡꯗꯣ ꯑꯗꯨꯗ ꯄꯤ, ꯑꯗꯨ ꯀꯔꯥꯃꯠ ꯀꯧꯏ꯫ ꯉꯁꯥꯏ ꯃꯧꯂꯥꯅꯁꯨ ꯍꯥꯏꯕꯤꯈ꯭ꯔꯦ ꯀꯔꯥꯃꯠꯀꯤ ꯃꯇꯥꯡꯗ꯫ ꯑꯠꯁꯥ, ꯑꯜꯂꯥꯃꯥ ꯕꯁꯔꯒꯤꯁꯤ ꯂꯥꯛꯀꯦ꯫ ꯑꯁꯤꯗ ꯋꯥꯐꯝ ꯑꯃꯒ ꯑꯩ ꯊꯦꯠꯂꯝꯒꯦꯀꯣ꯫ ꯀꯔꯥꯃꯥꯇꯤ ꯍꯥꯏꯔꯦꯀꯣ, ꯃꯨꯑꯖꯤꯖꯥ ꯑꯃꯁꯨꯡ ꯑꯃꯒ ꯂꯩ, ꯏꯁꯇꯤꯗ꯭ꯔꯥꯖ꯫ ꯏꯁꯇꯤꯗ꯭ꯔꯥꯖ ꯍꯥꯏꯕ ꯄꯣꯠꯁꯤ ꯀꯔꯤ ꯀꯧꯏ? ꯍꯤꯟꯗꯨ ꯑꯃꯅꯁꯨ, ꯈ꯭ꯔꯤꯁꯇꯤꯌꯥꯟ ꯑꯃꯅꯁꯨ ꯁꯤꯒꯤ ꯄꯣꯠꯁꯤ ꯂꯤꯟ ꯍꯦꯛꯇ ꯑꯣꯜꯍꯜꯂꯤ꯫ ꯏꯃꯥꯟ ꯌꯥꯎꯗꯕ ꯄꯣꯠ, ꯁꯩꯇꯥꯟꯒꯤ ꯃꯥꯏꯀꯩꯗꯒꯤ꯫ ꯑꯗꯨꯏꯗꯨꯕꯨ ꯏꯁꯇꯤꯗ꯭ꯔꯥꯖ ꯀꯧꯋꯦ꯫ ꯏꯁꯇꯤꯗ꯭ꯔꯥꯖꯗ ꯏꯃꯥꯟ ꯄꯨꯔꯛꯄ ꯍꯔꯥꯝꯅꯦ꯫ ꯀꯔꯥꯃꯥꯠꯇ ꯄꯨꯔꯛꯀꯗꯕꯅꯤ ꯏꯃꯥꯟ, ꯃꯨꯑꯖꯤꯖꯥꯗ ꯏꯃꯥꯟ ꯄꯨꯔꯛꯀꯗꯕꯅꯤ, ꯊꯥꯖꯒꯗꯕꯅꯤ, ꯌꯀꯤꯟ ꯑꯣꯏꯒꯗꯕꯅꯤ꯫ ꯑꯠꯁꯥ, ꯑꯜꯂꯥꯃꯥ ꯕꯨꯁꯥꯏꯔꯤ ꯔꯍꯃꯇꯨꯜꯂꯥꯍꯤ ꯑꯂꯩꯍꯤ ꯐꯖꯔꯒꯤ ꯅꯃꯥꯖ ꯁꯣꯟ ꯃꯤꯁꯤꯡ ꯄꯨꯡꯉꯛ ꯉꯛꯅꯈ꯭ꯔꯦꯅꯦ꯫ ꯏꯃꯥ ꯇꯧꯔꯤꯁꯤ ꯆꯍꯤ ꯀꯌꯥꯗꯒꯤ ꯐꯃꯨꯡꯗꯒꯤ ꯍꯧꯒꯠꯄ ꯉꯝꯗꯗꯅ ꯂꯩꯔꯤꯕꯁꯤ ꯉꯁꯤ ꯖꯃꯥꯠꯀꯤ ꯁꯥꯠꯇ ꯅꯃꯥꯖ ꯁꯣꯟꯕ ꯂꯥꯛꯏꯕꯁꯤ꯫ ꯑꯁꯤ ꯀꯅꯥꯒꯤ ꯇꯥꯀꯠꯇꯒꯤꯅꯣ? ꯑꯥꯀꯥꯌꯦ ꯗꯣ ꯖꯍꯥꯒꯤ ꯇꯥꯀꯠꯇꯒꯤ, ꯁꯛꯇꯤꯗꯒꯤ, ꯃꯍꯥꯛꯀꯤ ꯇꯔꯤꯀꯥꯗ ꯆꯠꯄꯗꯒꯤ ꯑꯗꯨꯒꯤ ꯁꯛꯇꯤꯗꯨ ꯂꯥꯛꯏ ꯅꯠꯇ꯭ꯔꯣ? ꯁꯨꯟꯅꯇꯦ ꯅꯕꯋꯤ꯫ ꯑꯠꯁꯥ, ꯑꯗꯨꯗ ꯐꯖꯔꯒꯤ ꯃꯤꯁꯤꯡꯁꯦ, ꯃꯤꯌꯥꯝꯁꯤꯡ ꯉꯛꯅꯔꯤꯃꯤꯗꯣ, ꯑꯗꯨꯒꯤ ꯃꯇꯝꯗ ꯅꯃꯥꯖ ꯁꯣꯟꯁꯨ ꯃꯌꯥꯝ ꯃꯌꯥꯝ ꯁꯣꯜꯂꯤꯃꯤ, ꯑꯩꯈꯣꯏ ꯑꯅꯤ ꯑꯍꯨꯝ ꯁꯣꯟꯕꯁꯨ ꯅꯠꯇꯦ꯫ ꯅꯠꯇꯦ꯫ ꯐꯨꯜ ꯑꯣꯏꯅ ꯁꯣꯜꯂꯤꯃꯤ꯫ ꯀꯥꯏꯔꯣꯗ꯫ ꯑꯗꯒꯤ ꯑꯩꯈꯣꯏꯒꯤ ꯁꯨꯝ ꯂꯩꯕꯇꯅꯦ, ꯐꯖꯔꯒꯤ ꯅꯃꯥꯖꯒꯤ ꯃꯇꯨꯡꯗ ꯇꯁꯕꯤꯍ ꯑꯃ ꯄꯥꯏꯔꯒ ꯁꯨꯝ ꯑꯩꯈꯣꯏ ꯁꯨꯝ ꯂꯥꯛꯏꯗꯅ, ꯆꯠꯂꯤꯗꯅ, ꯂꯝꯕꯤ ꯂꯝꯈꯥꯡꯗ ꯑꯗꯨꯝ ꯆꯠꯂꯤꯗꯅ, ꯑꯗꯨꯃꯥꯏꯅ ꯆꯠꯂꯒ ꯆꯠꯅꯩꯗꯅ, ꯑꯗꯨ ꯆꯠꯂꯒ ꯑꯜꯂꯥꯃꯥ ꯕꯨꯁꯥꯏꯔꯤ ꯔꯍꯃꯇꯨꯜꯂꯥꯍꯤ ꯇꯁꯕꯤꯍ ꯑꯃ ꯄꯥꯏꯔꯒ ꯃꯌꯨꯝꯒꯤ ꯃꯥꯡꯒꯣꯟꯗ ꯐꯝꯃꯒ ꯇꯁꯕꯤꯍ ꯆꯠꯇꯅ ꯂꯩ꯫ ꯑꯁꯦ ꯅꯤꯄꯥ ꯃꯁꯛ ꯃꯇꯧ ꯌꯥꯝꯅ ꯐꯖꯔꯕ ꯅꯧꯖꯋꯥꯟ ꯑꯃꯈꯛ ꯂꯥꯛꯑꯦ꯫ ꯃꯁꯝ ꯈꯔ ꯁꯤꯁꯤ ꯑꯜꯂꯥꯃꯥ ꯕꯨꯁꯥꯏꯔꯤ ꯔꯍꯃꯇꯨꯜꯂꯥꯍꯤ ꯑꯂꯩꯍꯤ ꯃꯁꯛ ꯈꯪꯗꯦꯕ, ꯀꯅꯥꯅꯣ ꯍꯥꯏꯕꯁꯦ꯫ ꯑꯗꯨ ꯄꯨꯂꯞ ꯁꯂꯥꯝ ꯗꯨꯋꯥ ꯇꯧꯅꯔꯕ ꯃꯇꯨꯡꯗ ꯑꯩꯕꯨ ꯁꯩꯔꯤ ꯑꯃꯤꯟ ꯇꯖꯛꯀꯨꯔꯤ ꯖꯤꯔꯥꯅꯤ ꯕꯤꯖꯤ ꯁꯂꯃꯤꯅ ꯍꯧꯕ ꯀꯁꯤꯗꯥꯗꯨ ꯑꯩꯕꯨ ꯑꯃꯨꯛꯇ ꯇꯥꯍꯜꯂꯨ꯫ ꯍꯖꯔꯠ ꯑꯜꯂꯥꯃꯥ ꯑꯕꯨ ꯁꯩꯔꯥꯝ ꯇꯨꯔꯥꯁꯤ ꯇꯨꯃꯥꯟ ꯆꯞ ꯆꯞ ꯌꯨꯡꯉꯤ꯫ ꯀꯔꯤꯅꯣ ꯍꯥꯏꯔꯤꯕꯁꯤꯗꯤ? ꯁꯤꯗꯤ ꯑꯜꯂꯥ ꯑꯃꯁꯨꯡ ꯑꯜꯂꯥꯒꯤ ꯁꯦꯋꯥꯗ ꯀꯅꯥꯃꯠꯇ ꯈꯪꯕ ꯅꯠꯇꯦ ꯑꯩꯒꯤ ꯀꯁꯤꯗꯥꯁꯦ꯫ ꯑꯗꯣ ꯑꯜꯂꯥꯃꯥ ꯑꯕꯨ ꯁꯩꯔꯥꯝꯗꯣ, "ꯅꯪꯗꯤ ꯀꯔꯝ ꯍꯥꯏꯅ ꯈꯪꯉꯤ? ꯁꯤꯒꯤ ꯀꯁꯤꯗꯥꯁꯤ ꯀꯔꯝ ꯍꯥꯏꯅ ꯆꯤꯟꯐꯥ ꯂꯩꯕꯅꯣ? ꯁꯤꯒꯤ ꯀꯁꯤꯗꯥꯁꯤꯗꯤ ꯑꯩꯒ ꯑꯜꯂꯥꯒꯇ ꯈꯪꯅꯩ, ꯅꯪꯗꯤ ꯀꯔꯝ ꯍꯥꯏꯅ ꯈꯪꯉꯤ?" ꯑꯗꯨꯕꯨ ꯏꯂꯥꯏ ꯂꯥꯏ ꯄꯣꯠꯇꯨꯕꯨ ꯔꯁꯨꯜ ꯁꯜꯂꯜꯂꯥꯍꯨ ꯑꯂꯩꯍꯤ ꯋꯁꯜꯂꯝ ꯂꯥꯛꯑꯦ ꯍꯥꯏꯔꯒ, ꯅꯍꯥꯛꯅ ꯀꯁꯤꯗꯥꯗꯨ ꯑꯀꯥꯏ ꯗꯣ ꯖꯍꯥꯒꯤ ꯃꯃꯥꯡꯗ ꯅꯪ ꯇꯥꯍꯟꯕꯗꯨꯗ, ꯑꯀꯥꯏ ꯗꯣ ꯖꯍꯥꯒꯤ ꯇꯨꯡꯗ ꯑꯩ ꯂꯦꯞꯇ ꯂꯩ꯫ ꯑꯗꯨꯗ ꯑꯩ ꯐꯥꯍꯧꯕꯅꯦ꯫ ꯑꯗꯨꯗ ꯑꯩ ꯐꯥꯍꯧꯕꯅꯤ꯫ ꯀꯌꯥ ꯌꯥꯝꯅ ꯋꯥꯡꯈ꯭ꯔꯕ ꯊꯥꯛꯅꯦꯕ꯫ ꯃꯧꯂꯥꯅꯥꯁꯨ ꯄꯟꯕꯤꯈ꯭ꯔꯦ, ꯑꯜꯂꯥꯒꯤ ꯋꯥꯂꯤꯁꯤꯡꯁꯦ 12 ꯊꯣꯛꯏ꯫ ꯀꯨꯇꯨꯕ, ꯀꯨꯇꯨꯕꯨꯜ ꯑꯛꯇꯥꯕ, ꯑꯕꯗꯥꯟ, ꯅꯨꯖꯨꯃꯥ, ꯅꯨꯖꯨꯕꯥ, ꯁꯝꯁꯨꯜ ꯎꯂꯃꯥ, ꯀꯨꯇꯨꯕ, ꯀꯨꯇꯨꯕꯩꯟ, ꯁꯨꯃꯥꯏꯅ ꯀꯟꯇ꯭ꯔꯤ ꯑꯃꯃꯝꯗ ꯋꯥꯂꯤ 40 40 ꯂꯩ꯫